ꯁꯪꯁꯥꯔꯁꯤꯗ ꯈ꯭ꯋꯥꯏꯗꯒꯤ ꯑꯊꯣꯏꯕ ꯃꯤꯅꯨꯡꯁꯤꯗꯤ ꯑꯐꯣꯛꯄꯤ ꯐꯂꯦꯝ ꯃꯃꯥ ꯑꯣꯏꯕꯒꯤ ꯃꯤꯅꯨꯡꯁꯤꯅꯤ. ꯑꯗꯨꯕꯨ ꯑꯐꯣꯛꯄꯤ ꯐꯂꯦꯝ ꯏꯃꯥ ꯃꯍꯥꯛꯀꯤ ꯃꯤꯠꯌꯦꯡꯒꯤ ꯋꯥꯡꯃꯗ ꯅꯆꯥ ꯑꯩꯍꯥꯛꯄꯨ ꯏꯟꯊꯣꯛꯇꯨꯅ ꯊꯝꯕꯤꯔꯤ. ꯏꯃꯥ, ꯅꯆꯥ ꯌꯥꯝ ꯋꯥꯔꯦ. ꯏꯃꯥ, ꯅꯆꯥꯒꯤ ꯄꯨꯟꯁꯤꯁꯤꯕꯨ ꯌꯦꯡꯕ ꯉꯝꯂꯤꯕ꯭ꯔꯣ? ꯀꯔꯤꯒꯤꯅꯣ ꯁꯪꯁꯥꯔꯁꯤꯒꯤ ꯃꯤꯅꯣꯛ ꯃꯩꯁꯥ ꯃꯔꯛꯁꯤꯗ ꯏꯃꯥ ꯅꯍꯥꯛꯅ ꯅꯆꯥꯕꯨ ꯏꯊꯟꯗ ꯍꯨꯟꯗꯣꯛꯇꯨꯅ ꯊꯝꯕꯤꯔꯝꯂꯤꯕ? ꯂꯥꯏꯔꯦꯝꯂꯦꯟꯗꯒꯤ ꯂꯩꯆꯤꯟ ꯄꯣꯡꯃꯥꯏ ꯍꯥꯡꯗꯣꯛꯇꯨꯅ ꯌꯦꯡꯂꯛꯀꯣ ꯅꯆꯥꯒꯤ ꯅꯤꯡꯉꯝꯗꯅ ꯍꯤꯡꯂꯤꯕ ꯄꯨꯟꯁꯤꯁꯦ. ꯏꯃꯥ, ꯅꯪꯕꯨ ꯑꯃꯨꯛꯇꯗꯤ ꯍꯜꯂꯛꯈꯣꯕ. ꯆꯠꯂꯛꯈꯣ, ꯅꯪꯒꯤ ꯅꯥꯎꯁꯨꯝ ꯏꯁꯩ ꯌꯥꯇꯥꯖꯒꯦ. ꯑꯩꯁꯨ ꯏꯃꯥ ꯅꯪꯒꯤ ꯅꯇꯝꯕꯥꯛꯇ.